ꯌꯨꯅꯤꯐꯣꯔꯝ ꯑꯃꯗꯁꯨ ꯂꯩꯕꯅꯤ꯫ ꯑꯗꯨꯒꯤ ꯃꯊꯛꯇ ꯉꯁꯤ ꯑꯩꯈꯣꯏꯗ ꯇꯧꯔꯛꯏꯕ ꯄꯣꯠꯁꯦ ꯍꯥꯏꯗꯅ ꯅꯪ ꯅꯨꯄꯥ ꯊꯣꯛꯑ ꯃꯣꯔꯦ ꯆꯠꯂ ꯊꯦꯡꯅꯔꯨꯆꯣ, ꯆꯠꯂꯣ꯫ ꯍꯥꯏ, ꯅꯣꯏꯅꯦ ꯀꯥꯡꯄꯣꯛꯄꯤ ꯂꯥꯟ ꯌꯥꯄꯣꯠꯇ꯭ꯔꯤꯌꯦ꯫ ꯃꯥꯏꯀꯩ ꯃꯔꯤ ꯆꯠ ꯌꯥꯗꯕ ꯅꯣꯏꯁꯨ ꯌꯥꯎꯔꯤꯕꯅꯤꯀꯣ꯫ ꯅꯄꯨꯟꯁꯤꯗꯣ ꯏꯝꯐꯥꯜꯗ ꯌꯥꯝ ꯍꯦꯔꯣ ꯁꯥꯒꯅꯨ꯫ ꯃꯔꯥꯟ ꯑꯃꯃꯝꯇꯪ ꯏꯚꯤꯗꯦꯟꯁ ꯄꯤꯔ ꯍꯥꯏꯔꯛꯑꯣꯕ꯫ IDPꯁꯨ ꯀꯩꯅꯣꯗꯩ ꯂꯥꯛꯄꯁꯤꯅ, ꯃꯣꯔꯦꯗ ꯂꯥꯛꯄꯁꯤꯅ ꯁꯤꯅꯤ, ꯑꯗꯒꯤ ꯗꯣꯂꯥꯏꯇꯥꯕꯤꯗ ꯂꯥꯛꯄꯅ ꯁꯤꯅꯤ, ꯅꯣꯏ ꯄꯨꯊꯣꯔꯛꯑꯣꯅꯦ꯫ ꯁꯔꯀꯥꯔꯁꯨ ꯉꯥꯏꯔꯦ, ꯄꯨꯊꯣꯔꯛꯑꯣꯕ꯫ ꯃꯤꯅ ꯔꯤꯀ꯭ꯋꯦꯁ ꯇꯧꯕ ꯄꯣꯠꯇꯨꯗ ꯅꯣꯏꯅ ꯁꯨꯃꯥꯏꯅ ꯍꯥꯏꯔꯒ ꯇꯧꯔꯒ ꯇꯧꯕꯗꯨꯗꯤ ꯀꯔꯝꯕꯅꯣꯕ? ꯍꯧꯖꯤꯛ ꯌꯦꯡꯉꯨ, ꯅꯣꯏꯅ ꯏꯔꯥꯡꯁꯦ ꯁꯨꯝ ꯁꯥꯒꯠꯂꯤꯁꯦ ꯀꯩꯒꯤꯅꯣꯕ? ꯉꯔꯥꯡꯒꯤꯗꯣ ꯃꯣꯏꯒꯤ ꯃꯔꯥꯟ ꯀꯔꯤꯅꯣ ꯍꯥꯏꯕꯤꯌꯣꯕ ꯅꯣꯏ ꯍꯥꯟꯅ ꯑꯃꯨꯛꯇ꯫ ꯌꯨꯅꯤꯐꯣꯔꯝ ꯋꯥꯂꯥ ꯂꯣꯛ ꯅꯣꯏ ꯂꯣꯏ ꯑꯃꯨꯛꯇ ꯍꯥꯏꯌꯣꯕ꯫ ꯉꯔꯥꯡ ꯆꯠꯂꯤꯕ ꯄꯣꯠꯇꯣ ꯃꯣꯏ ꯂꯥꯜ ꯇꯧꯔꯒꯦꯅ ꯅꯣꯡꯃꯩ ꯄꯥꯏꯕ꯭ꯔꯥ, ꯃꯣꯏ ꯈꯨꯠꯂꯥꯏ ꯄꯥꯏꯕ꯭ꯔꯥ, ꯀꯔꯤ ꯄꯥꯏꯒꯦꯕ? ꯃꯌꯨꯝ ꯆꯪꯖꯒꯦ ꯍꯥꯏꯕ꯫ ꯃꯌꯨꯝꯗꯣ ꯃꯥꯅꯅꯦ, ꯑꯩꯈꯣꯏꯒꯤ ꯈꯣꯔꯤ ꯅꯥꯎꯔꯤ ꯇꯥꯕ ꯃꯌꯨꯝꯗꯣ ꯆꯪꯖꯒꯦ ꯍꯥꯏꯕꯅꯤꯅꯦꯍꯦ꯫ ꯅꯁꯥꯗꯣ ꯒ꯭ꯌꯥꯟ ꯇꯥꯗ꯭ꯔꯤꯗꯣ ꯀꯩꯒꯤꯅꯣ? ꯐꯖꯅ ꯃꯨꯚꯃꯦꯟꯗꯣ ꯀꯟꯇ꯭ꯔꯣꯜ ꯇꯧꯅꯕ ꯅꯣꯏ ꯍꯣꯠꯅꯒꯦꯗꯤ ꯅꯤꯡꯗ꯭ꯔꯒ ꯑꯣꯟꯁꯤꯜꯂ ꯆꯥꯁꯤꯜꯂꯤꯗꯣ ꯀꯩꯒꯤꯅꯣ? ꯃꯗꯨꯅ ꯇꯤꯌꯥꯔ ꯒ꯭ꯌꯥꯁ ꯁꯤꯖꯤꯟꯅꯕꯒꯤ ꯑꯥꯔꯊ ꯀꯩ ꯇꯧꯒꯦ? ꯀꯩ ꯊꯣꯛꯀꯦꯕ? ꯑꯗꯨꯒꯤꯁꯨ ꯃꯊꯛꯇ ꯃꯤꯒꯤ ꯍꯣꯁꯄꯤꯇꯥꯜꯗꯨꯗ ꯅꯣꯏꯅ ꯑꯗꯨꯃꯥꯏꯅ ꯇꯤꯌꯥꯔ ꯒ꯭ꯌꯥꯁꯀ ꯀꯥꯞꯇꯅ ꯌꯥꯝ ꯍꯦꯔꯣ ꯁꯥꯔꯦꯅꯦ ꯅꯣꯏ꯫ ꯍꯣꯏ, ꯅꯣꯏꯅꯦ ꯀꯥꯡꯄꯣꯛꯄꯤ ꯂꯥꯟ ꯌꯥꯄꯣꯠꯇ꯭ꯔꯤꯌꯦ꯫ ꯃꯥꯏꯀꯩ ꯃꯔꯤ ꯆꯠ ꯌꯥꯗꯕ ꯅꯣꯏꯁꯨ ꯌꯥꯎꯔꯤꯕꯅꯤꯀꯣ꯫ ꯅꯄꯨꯟꯁꯤꯗꯣ ꯏꯝꯐꯥꯜꯗ ꯌꯥꯝ ꯍꯦꯔꯣ ꯁꯥꯒꯅꯨ꯫ ꯈꯪꯕ꯭ꯔꯥ? ꯏꯝꯐꯥꯜꯗ ꯌꯥꯝ ꯍꯦꯔꯣ ꯁꯥꯒꯅꯨ꯫ ꯆꯠꯂꯣ ꯑꯃꯨꯛꯇ ꯀꯥꯡꯄꯣꯛꯄꯤꯗ ꯅꯣꯏꯒꯤ ꯇꯧꯔꯤꯕ ꯃꯌꯥꯝꯗꯣ ꯑꯗꯨꯃꯥꯏꯅ ꯇꯧꯔꯒ ꯅꯦꯁꯅꯦꯜ ꯍꯥꯏꯋꯦ ꯂꯥꯟꯊꯣꯛꯑ ꯆꯠꯂꯨꯁꯨꯅꯦ꯫ ꯃꯣꯔꯦꯗ ꯂꯩꯔꯨꯁꯨꯅꯦ, ꯅꯪ ꯌꯥꯝ ꯖꯋꯥꯟ ꯑꯣꯏꯔꯒꯗꯤ꯫ ꯊꯦꯡꯅꯔꯨꯁꯨ꯫ ꯅꯪ ꯌꯨꯅꯤꯐꯣꯔꯝ ꯑꯃꯗꯁꯨ ꯂꯩꯕꯅꯤ꯫ ꯑꯗꯨꯒꯤ ꯃꯊꯛꯇ ꯉꯁꯤ ꯑꯩꯈꯣꯏꯗ ꯇꯧꯔꯛꯏꯕ ꯄꯣꯠꯁꯦ ꯍꯥꯏꯗꯅ ꯅꯪ ꯅꯨꯄꯥ ꯊꯣꯛꯑ ꯃꯣꯔꯦ ꯆꯠꯂ ꯊꯦꯡꯅꯔꯨꯆꯣ, ꯆꯠꯂꯣ꯫ ꯆꯠꯂꯣ꯫ ꯅꯪ ꯑꯗꯨꯝꯕꯒ ꯅꯦꯆꯔꯗꯣ ꯃꯇꯨꯡ ꯃꯅꯥꯎ ꯇꯧꯔꯛꯀꯅꯨ꯫ ꯑꯗꯨꯃꯥꯏꯅ ꯇꯧ ꯇꯥꯔꯗꯤꯀꯣ, ꯅꯪ ꯑꯁꯦꯡꯕꯅꯦ ꯑꯩꯅ ꯍꯥꯏꯁꯦ, ꯉꯁꯤ ꯅꯨꯄꯤ ꯅꯤꯄꯥꯟ ꯐꯥꯔꯨꯕꯗꯨꯒꯤꯁꯨ ꯃꯇꯨꯡ ꯏꯟꯕ ꯑꯩꯈꯣꯏ ꯆꯞ ꯆꯥꯕ ꯂꯤꯒꯦꯜꯒꯤ ꯑꯣꯏꯕ ꯇꯧꯔꯛꯀꯅꯤ, ꯅꯪꯒꯤ ꯅꯊꯛꯇꯁꯨ ꯇꯧꯔꯛꯀꯅꯤ꯫ ꯆꯞ ꯆꯥꯅ ꯅꯣꯏꯒꯤ DIGꯗꯁꯨ ꯂꯣꯏꯅꯃꯛꯇ ꯑꯩ ꯊꯥꯒꯅꯦꯕ꯫ ꯃꯔꯝꯗꯤ ꯂꯦꯝꯅ ꯇꯣꯛꯑꯣꯏꯕ꯫ ꯑꯗꯨꯒꯨꯝꯕ ꯅꯦꯆꯔ ꯃꯇꯨꯡ ꯃꯅꯥꯎ ꯑꯇꯣꯞꯄ ꯌꯨꯅꯤꯐꯣꯔꯝ ꯋꯥꯂꯥ ꯅꯣꯏꯁꯨ ꯍꯥꯏꯁꯤꯅꯤ꯫ ꯔꯦꯁꯄꯦꯛ ꯇꯧꯅꯁꯤ, ꯑꯩꯈꯣꯏꯁꯨ ꯔꯦꯁꯄꯦꯛ ꯑꯝꯗ ꯍꯤꯡꯉꯤꯕꯅꯤ꯫ ꯑꯩꯈꯣꯏꯁꯨ ꯃꯤꯑꯣꯏꯕꯅꯤꯀꯣ꯫ ꯅꯣꯏꯅ ꯅꯣꯡꯃꯩ ꯈꯛꯇꯅꯤ ꯅꯣꯏꯅ ꯍꯦꯜꯂꯤꯗꯣ, ꯑꯗꯨ ꯍꯥꯏꯅꯤꯡꯉꯛꯑꯦꯕ ꯍꯧꯖꯤꯛꯇꯤ꯫ ꯑꯩ ꯌꯥꯝꯅ ꯀꯩꯅꯣ ꯄꯋꯥꯔꯐꯨꯜꯗꯣ ꯀꯥꯡꯄꯣꯛꯄꯤꯗ ꯑꯩꯈꯣꯏ ꯆꯠꯀꯦ ꯑꯝꯇ, ꯅꯦꯁꯅꯦꯜ ꯍꯥꯏꯋꯦꯁꯦ ꯑꯝꯇ ꯆꯠꯀꯦ꯫ ꯂꯦꯞꯄꯣ ꯑꯗꯨꯗ ꯐꯣꯔꯦꯟ ꯂꯣꯏꯅ꯫ ꯑꯩꯈꯣꯏ ꯌꯥꯝ ꯋꯥꯔꯦ꯫ ꯐ꯭ꯔꯤ ꯃꯨꯚꯃꯦꯟ ꯂꯩꯔꯕꯣ? ꯍꯥ? ꯑꯗꯨꯒꯨꯝꯕꯗꯗꯤ ꯍꯦꯔꯣ ꯇꯧꯗꯦ꯫ ꯑꯗꯨꯒ ꯁꯤꯒꯤ ꯃꯤꯒꯤ ꯃꯌꯨꯝ ꯆꯪꯖꯒꯦ, ꯃꯁꯥꯒꯤ ꯐꯟꯗꯥꯃꯦꯟꯇꯦꯜ ꯔꯥꯏꯠ, ꯃꯁꯥꯒꯤ ꯍꯛ, ꯀꯔꯤ ꯃꯔꯥꯜꯅꯣ? ꯃꯣꯏ ꯃꯌꯥꯝ ꯂꯩꯔꯤꯕ ꯃꯌꯥꯝꯁꯦ ꯀꯔꯤ ꯃꯔꯥꯜꯅꯣꯕ? ꯀꯔꯤ ꯃꯔꯥꯜꯅꯣ ꯈꯨꯝꯃꯨꯅꯦ ꯅꯣꯏ꯫ ꯉꯝꯃꯒꯗꯤ ꯅꯣꯏ ꯄ꯭ꯔꯣꯇꯦꯛꯁꯟ ꯄꯤꯔꯒꯦ ꯂꯥꯛꯑꯣ, ꯆꯪꯉꯣꯅ ꯅꯣꯏ ꯃꯥꯡ ꯊꯥꯔ ꯄꯨꯁꯟꯒꯗꯕꯅꯦ ꯅꯤꯌꯣꯝꯒꯤ ꯍꯥꯏꯔꯨꯔꯒꯗꯤ꯫ ꯈꯪꯕ꯭ꯔꯥ? ꯃꯤꯒꯤ ꯍꯛꯅꯦ꯫ ꯀꯅꯥꯝꯇꯅ ꯃꯣꯏ ꯃꯔꯥꯜ ꯑꯝꯇꯅ ꯀꯔꯤꯒꯨꯝꯕ ꯄꯣꯄꯤ ꯑꯃ ꯊꯥꯔꯨꯕꯒꯤ, ꯀꯔꯤꯒꯨꯝꯕ ꯀ꯭ꯔꯥꯏꯝ ꯑꯃ ꯇꯧꯔꯨꯕꯒꯤ ꯆꯦꯜꯂꯛꯄ ꯅꯠꯇꯦ ꯁꯤ ꯂꯩꯔꯤꯕ ꯃꯌꯥꯝꯁꯦ꯫ ꯈꯜꯂꯣ ꯋꯥꯈꯜꯗꯣ ꯃꯨꯟꯅ꯫ ꯀꯣ, ꯅꯣꯏꯅ ꯃꯃꯥꯡ ꯊꯥꯔꯒ ꯂꯥꯛꯑꯣ, ꯑꯩꯈꯣꯏꯁꯨ ꯂꯩꯔꯤ꯫ ꯃꯣꯏꯒꯨꯝꯕ ꯂꯝꯍꯦꯟ ꯇꯨꯍꯦꯟꯕ ꯈꯔꯗꯨꯗꯤ ꯑꯩꯈꯣꯏꯅ ꯃꯣꯏ ꯃꯊꯛꯇ ꯑꯩꯈꯣꯏ ꯗꯤꯐꯦꯟꯁ ꯇꯧꯒꯦ, ꯆꯪꯕꯤꯔꯛꯑꯣ ꯂꯥꯛꯑꯣ ꯍꯥꯏꯗꯅ ꯃꯔꯝꯗꯅ ꯄꯨꯁꯟꯒꯗꯕꯅꯤ꯫ ꯑꯗꯨꯗꯅꯦ ꯅꯪ ꯍꯦꯔꯣ ꯍꯥꯏꯒꯗꯕ꯫ ꯅꯠꯇꯗꯅ ꯑꯣꯟꯁꯤꯜꯂ ꯆꯥꯕꯗ ꯍꯦꯔꯣ ꯅꯠꯇꯦ꯫ ꯅꯪꯁꯨ ꯁꯦꯡꯅ ꯍꯥꯏꯗ ꯕꯂꯥꯒꯤ ꯇꯥꯏꯞꯇꯅꯦ, ꯖꯦꯔꯣꯅꯦ, ꯖꯦꯔꯣ ꯀꯣ꯫ ꯑꯗꯨꯅꯅꯦ ꯑꯩ ꯑꯗꯨꯃꯥꯏꯅ ꯍꯥꯏꯅꯤꯡꯉꯦ꯫